ꯀꯩꯕ? ꯒꯣꯄꯦꯁꯣꯔ꯫ ꯅꯃꯥꯏ ꯃꯤꯡ ꯀꯩꯕ? ꯁꯟꯙ꯭ꯌꯥꯔꯥꯅꯤ꯫ ꯀꯩ ꯂꯝꯗꯒꯤ? ꯍꯤꯡꯗꯝꯃꯌꯨꯝꯗꯒꯤ꯫ ꯍꯥ? ꯍꯤꯡꯗꯝꯃꯌꯨꯝ꯫ ꯂꯝꯗꯣ ꯍꯥꯏꯕ? ꯍꯤꯡꯗꯝꯃꯌꯨꯝ꯫ ꯌꯨꯝꯅꯥꯛꯅꯤ ꯑꯗꯨꯅ ꯂꯝꯗꯣ ꯑꯝꯇ ꯍꯥꯏꯔꯛꯑꯣ꯫ ꯕꯥꯃꯣꯟ ꯂꯩꯀꯥꯏ? ꯕꯥꯃꯣꯟ ꯂꯩꯀꯥꯏ ꯒꯨꯔꯨ ꯑꯔꯤꯕꯝ꯫ ꯒꯨꯔꯨ ꯑꯔꯤꯕꯝꯗꯒꯤ? ꯀꯔꯤ ꯇꯧꯔꯨꯕꯩꯅꯣ ꯐꯥꯏꯁꯦ? ꯀꯩ ꯇꯧꯕꯩꯅꯣ? ꯍꯨꯔꯥꯜꯂꯨꯕꯒꯤ꯫ ꯍꯨꯔꯥꯜꯂꯤꯁꯦ ꯅꯁꯥꯅ ꯌꯥꯖꯔꯦ? ꯌꯥꯖꯔꯦ꯫ ꯀꯔꯤ ꯄꯣꯠꯅꯣ ꯍꯨꯔꯥꯜꯂꯨꯏꯁꯦ? ꯕꯨꯂꯦꯠ꯫ ꯍꯥ? ꯕꯨꯂꯦꯠ꯫ ꯀꯃꯥꯏꯅ ꯇꯧ ꯍꯨꯔꯥꯜꯂꯤꯅꯣ? ꯑꯩꯒ ꯔꯦꯛꯁꯀ ꯇꯧꯔ ꯆꯠꯂꯒ ꯑꯩꯈꯣꯏꯅ ꯁꯣꯗꯣ ꯇꯧꯔꯒ ꯁꯣ ꯊꯨꯒꯥꯏꯔ ꯔꯦꯛꯁꯀ ꯇꯧꯔꯒ꯫ ꯖꯒꯥꯗꯣ, ꯍꯨꯔꯥꯜꯂꯤ ꯖꯒꯥꯁꯦ? ꯕꯥꯃꯣꯟ ꯂꯩꯀꯥꯏ ꯑꯩꯈꯣꯏ ꯗꯥꯎꯟ ꯇꯥꯎꯟ ꯁ꯭ꯀꯨꯜ꯫ ꯐꯖꯩꯅꯦ꯫ ꯔꯦꯛꯁꯇꯨꯅ ꯀꯥꯏꯗꯒꯤ? ꯔꯦꯛꯁꯇꯨꯅ ꯑꯗꯨ ꯔꯦꯀꯣꯔꯗ ꯅꯝꯃꯣ, ꯔꯦꯀꯣꯔꯗ ꯂꯧ ꯍꯥꯏꯕꯅꯦ꯫ ꯔꯦꯛꯁꯇꯨꯅ ꯃꯁꯤꯒꯤ, ꯀꯩꯕ, ꯑꯃ JCBꯒꯤ ꯂꯩꯕꯗꯣ, ꯑꯗꯨ ꯃꯅꯥꯛꯇꯩ ꯃꯣꯏ ꯁꯤꯗ, ꯑꯣꯔꯤꯌꯦꯟꯇꯦꯜ ꯀꯣꯂꯦꯖ ꯁ꯭ꯇ꯭ꯔꯦꯠ ꯆꯠꯂꯒ꯫ ꯏꯆꯤꯟ ꯏꯅꯥꯎ ꯀꯌꯥ ꯁꯨꯒꯦ? ꯏꯆꯤꯟ ꯏꯅꯥꯎ ꯑꯅꯤ꯫ ꯅꯪꯅ ꯀꯌꯥ ꯁꯨꯕ? ꯑꯩꯅ ꯑꯍꯟ꯫ ꯐꯖꯩꯅꯦ꯫ ꯅꯪ ꯅꯃꯥ ꯅꯄꯥ ꯂꯩꯔꯤ ꯅꯠꯇ꯭ꯔꯣ? ꯑꯩ ꯏꯃꯥ ꯂꯩꯈꯤꯗ꯭ꯔꯦ꯫ ꯏꯃꯥ ꯂꯩꯈꯤꯗ꯭ꯔꯦ? ꯑꯩ ꯏꯃꯥ ꯀꯤꯗꯅꯤ ꯐꯦꯜ ꯑꯣꯏꯕꯗꯒꯤ꯫ ꯀꯤꯗꯅꯤ ꯐꯦꯜ ꯑꯣꯏꯕꯗ ꯂꯩꯈꯤꯗ꯭ꯔꯦꯕ ꯏꯃꯥꯁꯦꯀꯣ꯫ ꯍꯧꯖꯤꯛ ꯕꯕꯥꯅꯦ, ꯅꯪꯅꯦ? ꯑꯩꯈꯣꯏ ꯏꯅꯥꯎꯄꯥ, ꯑꯩ ꯅꯨꯄꯤꯒ꯫ ꯅꯪ ꯌꯨꯝ ꯄꯥꯜꯂꯦꯕ? ꯄꯥꯜꯂꯦ꯫ ꯅꯆꯥ ꯂꯩꯔꯕꯣ? ꯂꯩꯇ꯭ꯔꯤ꯫ ꯂꯩꯔꯕꯣ? ꯀꯩ ꯂꯝꯗꯩꯅꯦꯕ? ꯁꯒꯣꯜꯕꯟ ꯃꯣꯏꯔꯥꯡ꯫ ꯁꯒꯣꯜꯕꯟ? ꯃꯣꯏꯔꯥꯡ꯫ ꯃꯣꯏꯔꯥꯡ ꯍꯅꯨꯕꯗꯒꯤ ꯀꯣ? ꯅꯪ ꯀꯩꯗꯧꯕꯩꯅꯣ ꯐꯥꯔꯤꯁꯦ? ꯒꯥꯔꯤ ꯍꯨꯔꯥꯟꯕ ꯌꯥꯎꯔꯨꯕꯒꯤ꯫ ꯒꯥꯔꯤ ꯍꯨꯔꯥꯟꯕ ꯌꯥꯎꯔꯨꯕꯒꯤ? ꯍꯨꯔꯥꯟꯕ ꯌꯥꯎꯔꯨꯔꯥ ꯅꯪ? ꯍꯨꯔꯥꯟꯕ ꯌꯥꯎꯔꯨꯕ꯫ ꯍꯨꯔꯥꯟꯕ ꯌꯥꯎꯔꯨꯕ? ꯅꯪꯗꯤ ꯍꯨꯔꯥꯟꯗ꯭ꯔꯤꯕꯣ? ꯍꯨꯔꯥꯟꯗ꯭ꯔꯤꯌꯦ? ꯀꯌꯥꯝ ꯀꯨꯏꯔꯒꯦ ꯅꯪ ꯌꯥꯎꯕ ꯍꯨꯔꯥꯟꯕ? ꯍꯥ? ꯈꯔ ꯀꯨꯏꯔꯦ꯫ ꯈꯔ ꯀꯨꯏꯔꯦ? ꯊꯥ ꯑꯃ, ꯑꯅꯤ꯫ ꯀꯌꯥꯝ ꯀꯨꯏꯔꯦꯕ ꯍꯨꯔꯥꯟꯕ ꯌꯥꯎꯕ? ꯊꯥ ꯑꯃꯅꯤ ꯁꯨꯔꯦ꯫ ꯊꯥ ꯑꯃꯅꯤ? ꯅꯆꯤꯟ ꯅꯅꯥꯎ ꯀꯌꯥ ꯁꯨꯔꯦ? ꯑꯄꯨꯟꯕꯗ ꯌꯥꯎꯕꯅꯦ꯫ ꯅꯆꯤꯟ ꯅꯅꯥꯎ ꯀꯌꯥ ꯁꯨꯔꯦ? ꯑꯩꯈꯣꯏ ꯃꯉꯥ꯫ ꯅꯪꯅ ꯀꯌꯥ ꯁꯨꯕ? ꯑꯩꯅ ꯃꯔꯤ ꯁꯨꯕ꯫ ꯃꯔꯤ ꯁꯨꯕ? ꯅꯃꯥ ꯅꯄꯥ ꯂꯩꯔꯤꯕꯣ? ꯂꯩ꯫ ꯂꯩꯔꯤꯌꯦ꯫ ꯅꯣꯏꯁꯦ ꯅꯝꯕꯔ 4 ꯀꯥꯞꯄꯦ ꯆꯨꯝꯕ꯭ꯔꯣ? ꯀꯥꯞꯄꯤ꯫ ꯍꯥ? ꯀꯥꯞꯄꯤ꯫ ꯀꯥꯞꯄꯦ? ꯀꯌꯥꯝ ꯀꯨꯏꯔꯦ ꯁꯤꯖꯤꯟꯅꯕ? ꯁꯤꯖꯤꯟꯅꯕꯗꯤ ꯀꯨꯏꯔꯦ, ꯑꯗꯣ ꯂꯦꯞꯄꯨꯔꯦꯕ ꯃꯔꯛ ꯑꯃ꯫ ꯍꯟꯗꯛ ꯅꯧꯅ ꯊꯥ 2 ꯑꯍꯨꯝꯗ ꯉꯥꯏꯔꯤ ꯁꯤꯖꯤꯟꯅꯕ꯫ ꯐꯩꯅꯦ꯫ ꯕ꯭ꯂꯦꯛꯁꯦ꯫ ꯃꯩꯁꯤ ꯑꯗꯨꯝ, ꯃꯩꯁꯤ ꯑꯗꯨꯝ꯫